ꯁꯨꯄꯔ ꯄꯥꯋꯔꯐꯨꯜ ꯕꯣꯝ ꯑꯅꯤ ꯊꯥꯗꯈ꯭ꯔꯕ ꯃꯇꯨꯡꯗ ꯃꯥꯔꯤꯌꯣꯄꯣꯜꯗ ꯃꯤꯑꯣꯏ ꯂꯥꯈ 1 ꯂꯩꯔꯦ꯫ ꯌꯨꯀ꯭ꯔꯦꯅꯤꯌꯟ ꯑꯣꯊꯣꯔꯤꯇꯤꯁꯤꯡꯅ ꯅꯧꯅ ꯁꯤꯚꯤꯂꯤꯌꯟꯁꯤꯡꯕꯨ ꯔꯁꯤꯌꯥꯅ ꯈꯨꯗꯨꯝ ꯆꯟꯁꯤꯟꯗꯨꯅ ꯊꯝꯈꯤꯕ ꯈꯥ ꯊꯪꯕ ꯍꯤꯊꯥꯡꯐꯝ ꯁꯤꯇꯤ ꯃꯥꯔꯤꯌꯣꯄꯣꯜꯗꯒꯤ ꯃꯤꯆꯝꯁꯤꯡ ꯂꯧꯊꯣꯛꯅꯕ ꯍꯣꯠꯅꯔꯤꯉꯩ ꯃꯔꯛꯇ ꯔꯁꯤꯌꯥꯅ ꯁꯨꯄꯔ ꯄꯥꯋꯔꯐꯨꯜ ꯕꯣꯝ ꯑꯅꯤ ꯊꯥꯗꯈ꯭ꯔꯦ ꯍꯥꯏꯔꯦ꯫ ꯍꯥꯏꯔꯤꯕ ꯁꯤꯇꯤ ꯑꯗꯨꯗ ꯃꯤꯑꯣꯏ ꯂꯥꯈ 1ꯔꯣꯝ ꯍꯦꯟꯅ ꯆꯠꯊꯣꯛ ꯆꯠꯁꯤꯟ ꯌꯥꯗꯅ ꯂꯩꯈꯤ꯫ ꯃꯈꯣꯏꯅ ꯑꯁꯤꯕ ꯍꯛꯆꯥꯡꯁꯤꯡ ꯑꯃꯗꯤ ꯑꯇꯦꯛ ꯑꯀꯥꯏ ꯊꯣꯛꯈ꯭ꯔꯕ ꯕꯤꯜꯗꯤꯡꯁꯤꯡꯒꯤ ꯃꯊꯛꯇꯒꯤ ꯅꯥꯟꯊꯣꯛꯅꯕ ꯍꯣꯠꯅꯈꯤ ꯍꯥꯏꯅ ꯍ꯭ꯌꯨꯃꯦꯟ ꯔꯥꯏꯠꯁ ꯋꯥꯆꯅ ꯐꯣꯡꯗꯣꯔꯛꯂꯦ꯫ ꯃꯔꯛ ꯑꯁꯤꯗ ꯀꯤꯞꯇ ꯀꯔꯐ꯭ꯌꯨ ꯊꯝꯈ꯭ꯔꯦ꯫ ꯔꯁꯤꯌꯥꯅ ꯂꯥꯟꯃꯤꯁꯤꯡ ꯃꯈꯥ ꯇꯥꯅ ꯂꯩꯕꯥꯛ ꯑꯗꯨꯒꯤ ꯀꯣꯅꯨꯡꯗ ꯆꯪꯁꯤꯜꯂꯛꯅꯕ ꯀꯟꯅ ꯍꯣꯠꯅꯈꯤ ꯍꯥꯏꯔꯦ꯫ ꯇꯥꯡꯀꯛ ꯀꯌꯥ ꯊꯣꯛꯅ ꯋꯥꯔꯤ ꯁꯥꯟꯅꯔꯕ ꯃꯇꯨꯡꯗ ꯔꯁꯤꯌꯥꯅ ꯐꯣꯡꯗꯣꯛꯈꯤꯕꯗꯤ ꯌꯨꯀ꯭ꯔꯦꯟꯅ ꯃꯆꯪ ꯑꯣꯏꯕ ꯑꯃꯗꯤ ꯑꯣꯏꯊꯣꯛꯀꯗꯕ ꯋꯥꯐꯝ ꯄꯨꯈꯠꯂꯛꯂꯕꯗꯤ ꯁꯥꯟꯇꯤꯒꯤ ꯋꯥꯔꯤ ꯁꯥꯟꯅꯕ ꯌꯥꯒꯅꯤ ꯍꯥꯏꯈꯤ꯫ ꯃꯗꯨꯒꯤꯁꯨ ꯃꯊꯛꯇ ꯀ꯭ꯔꯦꯝꯂꯤꯟꯅ ꯃꯃꯥꯡꯗ ꯐꯣꯡꯗꯣꯛꯈꯤꯕꯗꯤ ꯌꯨꯀ꯭ꯔꯦꯟꯅ ꯂꯥꯟꯒꯤ ꯀꯟꯇꯦꯛꯁꯇ ꯃꯈꯣꯏꯅ ꯊ꯭ꯔꯦꯠ ꯂꯩꯕ ꯍꯥꯏꯕ ꯈꯪꯂꯛꯄ ꯃꯇꯝꯗ ꯅ꯭ꯌꯨꯀ꯭ꯂꯤꯌꯔ ꯈꯨꯠꯂꯥꯏ ꯁꯤꯖꯤꯟꯅꯒꯅꯤ ꯍꯥꯏꯈꯤ꯫ ꯀ꯭ꯔꯦꯝꯂꯤꯟꯒ ꯃꯔꯤ ꯂꯩꯅꯕ ꯇꯦꯕ꯭ꯂꯣꯏꯗ ꯑꯃꯅ ꯐꯣꯡꯗꯣꯛꯈꯤꯕꯗꯤ ꯊꯥ ꯑꯃꯔꯣꯝ ꯁꯨꯔꯕ ꯂꯥꯟ ꯑꯁꯤꯒꯤ ꯃꯅꯨꯡꯗ ꯔꯁꯤꯌꯟ ꯂꯥꯟꯃꯤ 9,861 ꯁꯤꯈ꯭ꯔꯦ ꯑꯃꯗꯤ 16,153ꯅ ꯑꯁꯣꯛ ꯑꯄꯟ ꯅꯪꯈ꯭ꯔꯦ ꯍꯥꯏꯔꯦ꯫ ꯃꯁꯤ ꯑꯣꯐꯤꯁꯤꯌꯦꯜ ꯇꯦꯂꯤꯗꯒꯤ ꯁꯔꯨꯛ ꯌꯥꯝꯅ ꯍꯦꯜꯂꯕꯅꯤ꯫ ꯃꯔꯛ ꯑꯁꯤꯗ ꯉꯁꯤ ꯃꯣꯁꯀꯣꯅ ꯁꯣꯌꯨꯁ ꯔꯣꯀꯦꯠ ꯑꯃ ꯀꯥꯞꯈꯠꯇꯨꯅ ꯃꯗꯨꯗ G ꯍꯥꯏꯕ ꯃꯌꯦꯛ ꯊꯥꯈꯤ꯫ ꯃꯗꯨꯅ ꯌꯨꯀ꯭ꯔꯦꯟꯗ ꯆꯠꯊꯔꯤꯕ ꯂꯥꯟꯃꯤꯒꯤ ꯑꯣꯄꯔꯦꯁꯟꯗ ꯃꯇꯦꯡ ꯄꯥꯡꯅꯕꯅꯤ ꯍꯥꯏꯔꯤ꯫ ꯔꯣꯀꯦꯠ ꯑꯗꯨꯅ ꯃꯦꯔꯤꯗꯤꯌꯟ M communication satellite ꯑꯃ ꯄꯨꯗꯨꯅ ꯔꯁꯤꯌꯥꯒꯤ ꯑꯋꯥꯡ ꯊꯪꯕ ꯁꯔꯨꯛꯇ ꯂꯩꯕ ꯄ꯭ꯂꯦꯁꯦꯇꯛꯁ ꯁ꯭ꯄꯦꯁ ꯄꯣꯔꯠꯇꯒꯤ ꯊꯥꯒꯠꯈꯤ꯫ ꯍꯥꯏꯔꯤꯕ ꯁ꯭ꯄꯦꯁ ꯄꯣꯔꯠ ꯑꯗꯨ ꯗꯤꯐꯦꯟꯁ ꯃꯤꯅꯤꯁꯇ꯭ꯔꯤꯅ ꯑꯣꯄꯔꯦꯠ ꯇꯧꯕꯅꯤ꯫ ꯑꯉꯧꯕ ꯃꯌꯦꯛꯇ ꯔꯁꯤꯌꯥꯒꯤ ꯇꯦꯡ ꯑꯃꯁꯨꯡ ꯑꯇꯩ ꯂꯥꯟꯃꯤꯒꯤ ꯒꯥꯔꯤꯁꯤꯡꯗ G ꯍꯥꯏꯕ ꯃꯌꯦꯛ ꯑꯁꯤ ꯊꯥꯗꯨꯅ ꯌꯨꯀ꯭ꯔꯦꯅꯤꯌꯟ ꯁꯤꯇꯤꯁꯤꯡꯗ ꯆꯪꯁꯤꯜꯂꯛꯇꯨꯅ ꯂꯥꯟꯗꯥꯔꯛꯈꯤ꯫ ꯍꯥꯏꯔꯤꯕ ꯚꯦꯍꯤꯀꯜꯁꯤꯡ ꯑꯗꯨꯒꯤ ꯏꯃꯦꯖꯁꯤꯡ ꯁꯣꯁꯤꯌꯦꯜ ꯃꯤꯗꯤꯌꯥꯗ ꯊꯥꯗꯣꯛꯅꯔꯛꯈꯤ꯫ ꯃꯗꯨꯗ ꯅꯠꯇꯅ ꯔꯁꯤꯌꯟ ꯁꯄꯣꯔꯇꯔꯁꯤꯡꯅ ꯇꯤ-ꯁꯔꯠꯁꯤꯡꯗ G ꯍꯥꯏꯕ ꯁꯤꯝꯕꯣꯜ ꯊꯥꯗꯨꯅ ꯎꯠꯈꯤ꯫